ꯃꯩꯇꯩ ꯊꯥꯡꯖꯤꯡ ꯃꯦꯠꯄ ꯎ ꯃꯣꯔꯣꯛ ꯌꯥꯎꯗ꯭ꯔꯦ ꯃꯣꯔꯣꯛ ꯑꯇꯦꯛꯄꯅ ꯁꯤꯒꯤ ꯃꯨꯛꯕꯥꯡ ꯃꯥꯏꯔꯦꯟ ꯊꯣꯡꯕ, ꯃꯥꯏꯔꯦꯟ ꯆꯝꯐꯨꯠ, ꯊꯥꯡꯖꯤꯡ ꯃꯦꯠꯄ, ꯕꯣꯔꯥ, ꯑꯗꯨ ꯂꯣꯏꯔꯒ ꯊꯕꯤ, ꯇꯤꯜꯍꯧ, ꯂꯦꯕꯨ ꯀꯣꯟ ꯇꯧꯔꯦ Hai ma'am, ꯑꯃꯨꯛꯀ ꯑꯅꯧꯕ ꯚꯤꯗꯤꯑꯣ ꯍꯥꯏꯕꯗꯤ ꯃꯨꯛꯕꯥꯡ ꯑꯣꯏꯗꯣꯏꯅꯦꯕ ꯑꯩꯒꯤ ꯏꯅꯥꯎꯅꯨꯄꯥꯒ ꯑꯗꯣ ꯍꯤꯟꯖꯥꯡꯁꯤꯅ ꯃꯥꯏꯔꯦꯟ ꯊꯣꯡꯕ ꯑꯃ ꯂꯩꯔꯦ, ꯃꯥꯏꯔꯦꯟ ꯆꯝꯐꯨꯠ ꯑꯃ ꯂꯩꯔꯦ, ꯁꯪꯒꯣꯝꯒ ꯀꯤꯁꯃꯤꯁ ꯀꯥꯖꯨ ꯕꯗꯥꯝ ꯍꯥꯞꯄꯒ ꯐꯨꯠꯂꯤꯅꯦꯕ ꯁꯤꯁꯦ ꯑꯗꯣ ꯂꯣꯏꯔꯒ ꯊꯥꯡꯖꯤꯡ ꯃꯦꯠꯄ ꯑꯃ ꯂꯩꯔꯦ, ꯊꯕꯤꯒ ꯂꯦꯕꯨꯒ ꯇꯤꯜꯍꯧ ꯑꯩꯈꯣꯏ ꯄꯥꯝꯕꯤꯒꯤꯅꯤꯁꯦ ꯂꯣꯏ ꯆꯈꯨꯜꯅ ꯁꯤꯁꯤꯅ ꯕꯣꯔꯥ ꯕꯣꯔꯥꯁꯦ ꯀꯌꯥꯝ ꯆꯥꯎꯋꯤ ꯌꯦꯡꯉꯣ ꯆꯥꯔꯣ ꯍꯧꯖꯤꯛ ꯆꯥꯕ ꯍꯧꯔꯒꯦ ꯑꯗꯣ ꯄꯨꯝꯅꯃꯛ ꯊꯣꯡꯉꯤꯁꯦ ꯑꯩꯒꯤ ꯎꯄꯥ ꯅꯨꯄꯥꯁꯤꯅ ꯊꯣꯡꯉꯤꯅꯤ ꯑꯗꯣ ꯆꯥꯕ ꯍꯧꯔꯒꯦ ꯑꯩꯈꯣꯏ ꯍꯧꯖꯤꯛ ꯌꯦꯡꯒꯅꯤ ꯄꯨꯝꯅꯃꯛ ꯑꯩꯈꯣꯏ ꯄꯥꯝꯕꯤꯒꯤ ꯅꯠꯇꯅꯤ ꯃꯥꯏꯔꯦꯟꯁꯨ ꯊꯥꯡꯖꯤꯡꯁꯤꯗꯤ ꯅꯠꯇꯦꯍꯦ ꯂꯦꯕꯨ ꯇꯤꯜꯍꯧ ꯂꯣꯏꯅ ꯑꯩꯈꯣꯏꯒꯤ ꯅꯠꯇꯅꯤ ꯄꯄꯥꯅ ꯊꯥꯕꯗꯨꯁꯨ Ngang sen hào. ꯑꯩꯈꯣꯏꯅ ꯂꯣꯕ ꯊꯥꯡꯖꯤꯡꯗꯣ ꯍꯥꯎꯔꯦ ꯍꯥꯏꯕ ꯃꯥꯅ ꯂꯣꯔꯁꯨ ꯀꯟꯗꯕꯁꯦ ꯁꯤꯒꯨꯝꯕꯁꯤꯅ ꯍꯥꯎꯔꯦ Chừng nào không nhận đơn. Chừng nào không nhận đơn. Hindi to. Hawre loina. Ano thongba sing. Nupa ꯑꯣꯏꯔꯁꯨ ꯍꯩꯕꯅꯤ ꯂꯣꯏꯅ ꯊꯣꯡꯕ ꯑꯩꯉꯣꯟꯗꯩ ꯍꯦꯟꯅ ꯃꯥꯅ ꯇꯟ ꯍꯧꯕ ꯐꯖꯅ ꯍꯩ
ꯗꯣꯀꯣ ꯃꯌꯥꯝ ꯑꯩ ꯉꯁꯤꯗꯤ ꯌꯥꯝꯅ ꯁꯥꯎꯅꯤꯡꯉꯦ ꯍꯥꯏꯕꯗꯤ ꯑꯩꯈꯣꯏꯅ ꯃꯨꯛꯕꯥꯡꯁꯦ ꯇꯧ ꯂꯣꯏꯔꯛꯄꯗꯀꯣ ꯚꯤꯗꯤꯑꯣꯁꯦ ꯈꯥꯏꯕꯣꯛ ꯑꯃ ꯌꯥꯎꯔꯝꯗ꯭ꯔꯦꯕ ꯑꯗꯨꯗꯨꯒꯤ ꯃꯌꯥꯝ ꯋꯥꯔꯧꯕꯤꯅꯨ ꯑꯗꯣ ꯈꯔ ꯈꯛ ꯑꯣꯏꯕꯗꯣ ꯑꯗꯨꯗꯣ ꯑꯣꯏꯅ ꯊꯥꯡꯒꯠꯂꯛꯑꯦ ꯑꯂꯣꯏꯕꯒꯤꯗꯣ ꯌꯥꯎꯍꯧꯗꯔꯦ ꯑꯗꯣ ꯃꯌꯥꯝ ꯋꯥꯔꯧꯕꯤꯒꯅꯨ ꯕꯥꯏ ꯕꯥꯏ ꯉꯁꯤꯒꯤꯗꯤ ꯁꯤꯒ